ꯌꯥꯏ ꯐꯥꯎꯕꯗꯤ ꯄꯥꯏꯔꯝꯃꯣꯏꯗ, ꯃꯁꯛ ꯁꯛꯇꯥꯁꯤꯡꯁꯤꯅꯕꯨ꯫ ꯑꯗꯨꯕꯨ ꯌꯥꯏꯃꯛ ꯄꯥꯏꯗ꯭ꯔꯕꯁꯨ ꯀꯔꯤꯒꯨꯝꯕ ꯈꯔꯗꯤ ꯁꯣꯏꯗꯅ ꯍꯩꯔꯝꯒꯅꯤ꯫ ꯏꯆꯦ, ꯄꯥꯏꯅꯤꯡꯕ ꯄꯥꯏꯖꯔꯁꯅꯨ꯫ ꯐꯠꯇꯕ ꯊꯕꯛ ꯇꯧꯕ ꯃꯈꯣꯏꯅ ꯀꯌꯥꯝ ꯀꯨꯏꯅ ꯄꯖꯦꯡ ꯐꯤꯔꯥꯜ ꯊꯦꯠꯇꯨꯅ ꯂꯩꯒꯅꯤ? ꯑꯣꯏꯗ꯭ꯔꯕ ꯋꯥꯅꯤ꯫ ꯍꯣꯏꯅꯦ, ꯅꯪꯅ ꯍꯥꯏꯔꯤꯗꯨ ꯆꯨꯝꯃꯤ꯫ ꯑꯗꯣ ꯑꯩꯈꯣꯏꯁꯨ ꯉꯥꯏꯍꯥꯛ ꯌꯣꯜꯂꯒ ꯀꯣꯔꯧꯅ ꯍꯦꯛ ꯃꯝꯈꯤꯕꯒ ꯃꯣꯡꯕ ꯏꯔꯥꯟ ꯃꯌꯥꯏꯗ ꯍꯜꯋꯥꯏꯅꯕ ꯇꯧꯁꯤꯀꯣ꯫ ꯍꯣꯏ, ꯏꯆꯦ꯫ ꯎꯔꯤ ꯋꯥꯎꯔꯤꯕ ꯐꯥꯏꯔꯦꯜ ꯂꯩꯆꯤꯜꯅ ꯑꯃꯪꯕ ꯅꯣꯡꯒꯤ ꯁꯛꯂꯣꯟ ꯂꯥꯡꯏ ꯑꯇꯤꯌꯥꯗ꯫ ꯁꯅꯥ ꯈꯣꯡꯅꯥꯡꯗꯒꯤ ꯀꯦꯜꯂꯛꯄ ꯑꯀꯪꯕ ꯎꯅꯥꯅ ꯃꯅꯤꯡ ꯇꯝꯂꯦ ꯂꯩꯃꯥꯏꯗꯨꯗ꯫ ꯃꯉꯥꯎ ꯊꯤꯕ ꯐꯥꯏꯔꯦꯜ ꯂꯝꯇꯥꯗ ꯁꯤꯠꯄ ꯅꯨꯡꯁꯤꯠꯅ ꯃꯥꯒꯤ ꯃꯇꯝ ꯑꯣꯏꯔꯦ, ꯀꯅꯥꯁꯨ ꯈꯨꯠ ꯊꯤꯡꯖꯤꯜꯂꯛꯄ ꯌꯥꯔꯣꯏ ꯍꯥꯏꯕꯒꯤ ꯃꯑꯣꯡꯗ ꯁꯤꯠꯅꯤꯡꯕ ꯃꯥꯏꯀꯩꯗ ꯁꯤꯠꯂꯦ꯫ ꯆꯔꯩ ꯆꯦꯟꯅ ꯏꯟꯕꯤ ꯀꯌꯥꯅ ꯅꯤꯡꯗꯣꯜ ꯄꯣꯝꯅ ꯀꯩꯊꯦꯜ ꯁꯪꯗꯣ ꯄꯔꯦꯡ ꯁꯥꯅ ꯐꯝꯂꯒ ꯅꯣꯡꯃꯒꯤ ꯃꯥꯒꯤ ꯃꯥꯒꯤ ꯂꯩꯖꯕ ꯌꯣꯜꯂꯝꯕꯗꯣ ꯂꯨꯕꯥꯛ ꯃꯈꯨꯝ ꯅꯥꯏꯈ꯭ꯔꯦ꯫ ꯅꯨꯡꯁꯤꯠꯍꯣ, ꯈꯥꯛꯄꯍꯣ, ꯂꯥꯎꯕꯍꯣ, ꯃꯩ ꯃꯩ ꯅꯨꯃꯤꯠꯀ ꯇꯥꯁꯤꯜꯂꯛꯄꯒ ꯃꯌꯨꯝ ꯃꯥꯏꯀꯩ ꯄꯥꯡꯅꯈ꯭ꯔꯦ꯫ ꯊꯝꯕꯥꯜꯁꯨ ꯇꯥꯃꯨꯒ ꯂꯣꯏꯅꯅ ꯂꯝꯕꯤ ꯇꯤꯟꯅꯗꯨꯅ ꯁꯦꯟꯗ꯭ꯔꯥ ꯂꯝꯕꯤ ꯄꯥꯡꯂꯛꯂꯦ꯫ ꯅꯨꯡꯁꯤꯠꯅ ꯀꯦꯒꯦ ꯂꯣꯛꯇꯥꯛ ꯈꯣꯡꯕꯥꯜꯗ ꯃꯊꯧ ꯁꯤꯟꯊꯥ ꯄꯥꯡꯂꯤ꯫ ꯂꯦꯞꯇꯅ ꯋꯥꯔꯤ ꯁꯥꯗꯨꯅ ꯂꯥꯛꯄꯅ ꯆꯤꯡꯒꯤ ꯅꯥꯄꯣꯝ ꯑꯃꯗ ꯌꯧꯁꯨꯔꯥꯛꯄ ꯆꯤꯡꯒꯤ ꯇꯥꯃꯨꯒꯤ ꯃꯌꯨꯝ ꯌꯧꯔꯦ ꯆꯤꯡꯈꯣꯡꯗ꯫ "ꯏꯆꯦ ꯂꯩꯍꯧꯔꯦ, ꯅꯪꯁꯨ ꯌꯨꯝ ꯌꯧꯅꯕ ꯆꯠꯂꯣꯀꯣ꯫" "ꯍꯣꯏ ꯏꯆꯦ, ꯂꯩꯍꯧꯔꯣ, ꯑꯩꯁꯨ ꯌꯨꯝ ꯌꯧꯅꯕ ꯆꯠꯈ꯭ꯔꯒꯦ꯫" ꯊꯝꯕꯥꯜ ꯃꯈꯣꯡ ꯊꯥꯡꯕ ꯍꯧꯔꯛꯂꯦ꯫ ꯅꯨꯃꯤꯗꯥꯡꯋꯥꯏꯒꯤ ꯃꯇꯝꯗꯨꯗ ꯊꯥꯡꯒ ꯆꯤꯡꯂꯛ ꯐꯥꯎꯗꯨꯅ ꯃꯗꯣꯝ ꯆꯠꯂꯦ꯫ ꯅꯣꯡꯁꯨ ꯂꯦꯞꯇꯦ, ꯈꯥꯛꯄ ꯂꯥꯎꯕꯁꯨ ꯂꯦꯞꯇꯦ꯫ ꯃꯔꯛꯇꯨꯗ ꯃꯥ ꯆꯦꯒꯥꯏ ꯃꯔꯛꯇꯨꯗ ꯃꯌꯨꯝꯇꯕꯨ ꯌꯧꯅꯕ ꯆꯠꯂꯦ꯫ ꯉꯁꯥꯏꯋꯥꯏꯗꯤ ꯊꯣꯏꯅ ꯋꯥꯈꯜ ꯈꯟꯖꯤꯜꯂꯨꯗꯕꯅꯤ꯫ ꯑꯈꯥꯛ ꯑꯔꯥꯎ ꯃꯔꯛꯇꯨꯗ ꯅꯥꯏꯇꯣꯝ ꯀꯝꯗꯧꯅ ꯃꯊꯟꯇ ꯊꯔꯣꯅ ꯂꯩꯔꯝꯗꯣꯏꯅꯣ? ꯑꯁꯤ ꯈꯟꯕꯗ ꯑꯋꯥꯕ ꯍꯥꯏꯕꯗꯣ ꯑꯋꯥꯕ ꯑꯣꯏꯔꯦ꯫ ꯌꯨꯝ ꯌꯧꯅꯤꯡꯕꯅ ꯑꯃꯨꯛꯀꯁꯨ ꯂꯣꯏ꯫ ꯑꯗꯨꯕꯨ ꯉꯁꯤꯗꯤ ꯌꯧꯕ ꯑꯃ ꯁꯨꯡꯅꯥꯏ ꯅꯥꯏꯗꯦ꯫ ꯊꯥꯡꯒ ꯆꯤꯡꯒꯤ ꯅꯥꯄꯣꯝ ꯏꯕꯨꯙꯧ ꯆꯥꯏꯔꯦꯜ ꯂꯥꯛꯄꯒꯤ ꯃꯀꯥꯏꯐꯝ ꯌꯧꯔꯕꯗꯤ ꯃꯥꯒꯤ ꯃꯣꯡꯕ ꯃꯔꯥꯟꯌꯥꯏ ꯌꯧꯔꯕꯅꯤ꯫ ꯈꯜꯂꯨꯕꯗ ꯇꯅꯤꯛꯂꯦ꯫ ꯅꯣꯡ ꯈꯥꯛꯄꯁꯤꯗ ꯊꯔꯣꯗꯣ ꯀꯝꯗꯧꯔꯝꯕ? ꯃꯥꯒꯤ ꯂꯥꯏꯍꯧꯗꯨꯕꯨ ꯐꯔꯝꯂꯗ꯭ꯔꯥ? ꯐꯔꯝꯂꯕꯗꯤ ꯐꯈ꯭ꯔꯅꯤꯗ꯫ ꯊꯝꯕꯥꯜ ꯆꯔꯥꯡꯅꯕ ꯂꯤꯁꯤꯡ ꯃꯔꯛ ꯑꯗꯨꯗ ꯂꯥꯛꯄ ꯇꯧꯗ꯭ꯔꯤꯒꯤ ꯃꯦꯡꯂꯕ ꯃꯈꯣꯜ ꯅꯨꯡꯁꯤꯠ ꯃꯔꯛꯇꯨꯗ ꯆꯠꯅ ꯆꯠꯅ ꯊꯥꯡꯒ ꯆꯤꯡꯖꯥꯎ ꯂꯥꯜꯂꯛꯄꯗ ꯇꯥꯔꯦ꯫ ꯄꯨꯛꯅꯤꯡ ꯅꯨꯡꯁꯤꯕ ꯇꯧꯒꯤ ꯈꯣꯟꯊꯣꯛ ꯅꯥꯏꯕ ꯈꯣꯟꯖꯦꯜ꯫ ꯇꯧꯗ꯭ꯔꯤ ꯃꯈꯣꯜꯗꯨ ꯇꯥꯕꯗ ꯃꯃꯤꯠꯇ ꯍꯩꯁꯅꯥꯝ ꯈꯝꯕ ꯑꯣꯏꯅ ꯃꯃꯤꯠꯇ ꯎꯔꯛꯏ꯫ ꯊꯥꯡꯒꯁꯤꯗꯗꯤ ꯅꯣꯕꯣꯒꯤ ꯃꯁꯨ ꯅꯨꯄꯥ ꯇꯧꯗ꯭ꯔꯤ ꯈꯣꯡꯕꯗ ꯃꯃꯤꯡ ꯆꯠꯄ ꯍꯩꯁꯅꯥꯝ ꯈꯝꯕ ꯈꯛꯇꯅꯤ꯫ ꯆꯠꯅ ꯆꯠꯅ ꯊꯝꯕꯥꯜ ꯃꯆꯤꯟꯗ ꯁꯣꯜꯂꯦ꯫ ꯍꯩꯁꯅꯥꯝꯒꯤ ꯇꯥ ꯈꯝꯕꯁꯤꯕꯨ ꯉꯥꯎꯔꯕ꯭ꯔꯥ? ꯅꯣꯡ ꯍꯣ ꯅꯨꯡꯁꯤꯠ ꯍꯣ ꯃꯔꯛꯁꯤꯗ ꯃꯥꯅ ꯈꯣꯡꯂꯤꯕꯁꯤꯕꯨ ꯆꯨꯝꯂꯤꯕ꯭ꯔꯥꯅꯦ? ꯇꯟꯖꯥ ꯃꯦꯟꯖꯥ ꯆꯥꯏ ꯆꯥꯗꯦ ꯈꯪꯗꯦ, ꯈꯪꯖ ꯂꯥꯛꯆꯕ ꯅꯠꯇꯦꯗ꯫ ꯅꯨꯃꯤꯗꯥꯡ ꯋꯥꯏꯔꯝꯁꯤꯗ ꯇꯥꯕꯗꯗꯤ ꯀꯤꯗꯨꯝ ꯀꯤꯔꯦ ꯇꯧꯔꯤꯁꯦ꯫ ꯃꯥꯅ ꯇꯧꯔꯤꯁꯦ ꯂꯥꯏ ꯏꯜꯂꯣꯏꯗ꯭ꯔꯥ ꯍꯥꯏꯕꯅꯤ꯫ ꯑꯩꯗꯤ ꯃꯥꯒꯤ ꯑꯗꯨꯝ ꯈꯟꯕꯗ ꯋꯥꯗꯕ ꯉꯝꯗꯦ ꯇꯧꯔꯤꯁꯦ꯫ ꯃꯉꯥꯎ ꯊꯤꯅꯗꯤ ꯉꯥꯎꯏ ꯇꯥ ꯈꯝꯕꯁꯦ꯫ ꯑꯁꯤ ꯍꯥꯏꯔꯗꯅ ꯊꯝꯕꯥꯜ ꯃꯌꯨꯝ ꯌꯧꯅꯕ ꯄ꯭ꯔꯞ ꯄ꯭ꯔꯞ ꯂꯥꯛꯄꯗꯨꯗ ꯈꯪꯍꯧꯗꯅ ꯂꯣꯛꯇꯥꯛ ꯃꯥꯏꯀꯩꯗꯨꯗ ꯌꯦꯡꯂꯨꯕ꯫ ꯅꯨꯄꯤ 12ꯃꯨꯛ ꯆꯥꯎꯈ꯭ꯔꯕ ꯍꯤ ꯑꯃꯗ ꯄꯨꯟꯅ ꯇꯣꯡ, ꯈꯨꯠꯇ ꯅꯧꯄꯥꯏ, ꯍꯤ ꯍꯣꯟꯕ ꯎꯔꯛꯂꯦ꯫ ꯅꯣꯡ ꯈꯥꯛꯄꯒꯤ ꯃꯉꯥꯜꯗꯨꯗ ꯆꯔꯩ ꯑꯃꯨꯕ ꯁꯦꯠ, ꯃꯣꯇꯥꯏ ꯁꯨꯡꯗꯥꯏꯅꯕꯤ, ꯂꯥꯏꯔ ꯑꯗꯣꯟ ꯇꯥꯟꯕꯤ ꯅꯨꯖꯥ ꯃꯈꯩꯕꯨ ꯃꯥꯜꯂꯦ꯫ ꯅꯨꯡꯁꯤꯠ ꯏꯄꯣꯝ ꯃꯔꯛꯇꯨꯗ ꯍꯤꯗꯨ ꯍꯣꯟꯅꯕ ꯍꯣꯠꯅꯕꯗ ꯅꯨꯄꯤꯁꯤꯡ ꯑꯗꯣ ꯋꯥꯅꯁꯨ ꯎꯏ꯫ ꯍꯤꯃꯥꯏ ꯆꯨꯝꯕꯗ ꯋꯥꯏ꯫ ꯃꯥꯅ ꯆꯠꯂꯤꯕ ꯃꯄꯥꯗꯨꯒ ꯅꯨꯄꯤꯁꯤꯡꯗꯨꯅ ꯍꯤ ꯍꯣꯜꯂꯤꯕ ꯃꯄꯥꯗꯨꯒ ꯑꯗꯨꯃꯛ ꯆꯥꯟꯅꯩ꯫ ꯈꯣꯡꯊꯥꯡꯒꯤ ꯃꯈꯣꯜꯗ ꯏꯁꯤꯡꯗ ꯇꯥꯎꯗꯨꯅ ꯆꯠꯂꯤꯕ ꯍꯤꯒꯤ ꯈꯣꯟꯖꯦꯜꯒ ꯃꯥꯟꯅꯩ꯫ ꯅꯨꯡꯁꯤꯠꯇꯨꯅ ꯃꯔꯝ ꯑꯣꯏ ꯍꯤꯗꯨ ꯍꯣꯟꯕꯗ ꯀꯔꯛ ꯂꯥꯛꯁꯤꯜꯂꯤ꯫ ꯅꯣꯡꯊꯥꯡ ꯑꯃꯨꯛꯃꯨꯛ ꯀꯨꯞꯂꯛꯄꯗ ꯍꯤ ꯍꯣꯟꯕꯗ ꯋꯥꯔꯦ ꯍꯥꯏꯔꯤꯕ ꯅꯨꯄꯤ 12ꯗꯨ ꯎꯕꯗ ꯏꯔꯥꯏ ꯂꯥꯏꯅ ꯈꯪꯉꯤ꯫ ꯌꯥꯡꯗꯧ ꯂꯝꯕꯤꯗꯣ ꯆꯠꯄ ꯊꯝꯕꯥꯜꯗꯣ ꯃꯈꯣꯏ 12ꯅ ꯋꯥꯕꯗꯨ ꯎꯕꯗ ꯃꯈꯣꯏꯒꯤꯗꯃꯛ ꯋꯥꯗꯕ ꯉꯝꯗꯦ꯫ ꯀꯌꯥꯃꯨꯛ ꯃꯔꯥꯏꯕꯛ ꯊꯤꯔꯕ ꯅꯨꯄꯤꯁꯤꯡ ꯑꯗꯣ ꯁꯦꯠꯂꯤꯕ ꯃꯐꯤ ꯃꯔꯣꯜꯁꯤꯡꯗꯨ ꯎꯕꯗ ꯅꯨꯡꯉꯥꯏꯖꯔꯝꯗꯦ꯫ ꯃꯈꯣꯏ ꯃꯆꯤꯟ ꯃꯅꯥꯎ ꯑꯅꯤꯅ ꯏꯇꯣꯟ ꯇꯣꯜꯂꯦ ꯍꯥꯏꯗꯨꯅ ꯌꯥꯝ ꯇꯣꯟꯅ ꯍꯤꯡꯖꯕꯅꯤ꯫ ꯑꯗꯨꯕꯨ ꯉꯁꯤꯒꯤ ꯃꯤꯀꯨꯞꯁꯤꯗ ꯃꯈꯣꯏꯗꯒꯤꯁꯨ ꯍꯦꯟꯅ ꯇꯣꯟꯕ ꯇꯥꯏꯕꯪꯄꯥꯜꯁꯤꯗ ꯂꯩꯕꯣꯏ ꯅꯤꯡꯏ꯫ ꯅꯣꯡ ꯅꯨꯡꯁꯤꯠ ꯃꯔꯛꯁꯤꯗ ꯃꯈꯣꯏꯒꯤ ꯄꯟꯊꯨꯡꯐꯝ ꯀꯗꯥꯏꯗꯅꯣ ꯈꯜꯂꯦ꯫ ꯇꯧꯔꯤꯕ ꯃꯇꯧꯁꯤꯡꯗꯨꯗ ꯅꯨꯡꯉꯥꯏꯇꯕ ꯍꯥꯏꯕꯗꯣ ꯑꯃꯨꯛꯇꯣꯏꯕ ꯂꯣꯏꯔꯦ꯫ ꯀꯣꯔꯧꯗꯤ ꯃꯝꯕꯗ ꯉꯥꯏꯔꯤ꯫ ꯅꯨꯃꯤꯗꯥꯡ ꯋꯥꯏꯔꯝꯗꯒꯤ ꯅꯨꯃꯤꯗꯥꯡ ꯍꯥꯏꯔꯛꯂꯅꯤ꯫ ꯑꯗꯒꯤ ꯑꯃꯨꯛ ꯇꯞꯅ ꯇꯞꯅ ꯊꯦꯡꯖꯤꯟꯕ ꯍꯧꯔꯛꯂꯅꯤ꯫ ꯊꯦꯡꯖꯤꯟꯗ꯭ꯔꯤꯉꯩ ꯃꯈꯣꯏꯅ ꯆꯠꯀꯦ ꯈꯜꯂꯤꯕ ꯄꯟꯊꯨꯡꯐꯝꯗꯣ ꯌꯧꯖꯔꯕꯗꯤ ꯐꯅꯤꯗ ꯈꯜꯂꯤ꯫ ꯆꯠꯅ ꯆꯠꯅ ꯋꯥꯈꯜ ꯈꯟꯕꯗ ꯃꯊꯧ ꯑꯣꯏ ꯊꯝꯕꯥꯜ ꯑꯗꯣ꯫ ꯏꯈꯪ ꯈꯪꯍꯧꯗꯅ ꯍꯤꯗꯨꯗ ꯇꯣꯡꯂꯤꯕꯤ ꯅꯨꯄꯤ 12ꯗꯨꯒꯤ ꯃꯅꯨꯡꯗ ꯑꯃꯅ ꯊꯝꯕꯥꯜ ꯌꯦꯡꯅ ꯂꯥꯎꯔꯛꯏ, "ꯈꯣꯏꯅꯧ ꯏꯇꯥ, ꯌꯥꯡꯗꯧ ꯂꯝꯕꯤꯗ ꯆꯠꯂꯤꯕꯤ, ꯂꯦꯡꯒꯥ ꯃꯥꯟꯅꯒꯨꯝꯁꯨ ꯇꯧꯏ꯫ ꯅꯇꯥ ꯑꯩꯅ ꯀꯧꯕꯁꯦ ꯇꯥꯔꯕꯗꯤ ꯑꯃꯨꯛꯇ꯫" ꯊꯝꯕꯥꯜ ꯆꯠꯂꯝꯕꯗꯒꯤ ꯏꯉꯛ ꯉꯛꯅ ꯆꯞ ꯂꯦꯞꯄꯤ꯫ ꯑꯗꯨꯒ, "ꯀꯔꯤ ꯍꯥꯏꯒꯦ ꯈꯣꯏꯅꯧ?" ꯅꯨꯄꯤ 12ꯗꯣ ꯍꯣꯜꯂꯝꯕꯤ ꯍꯤꯗꯣ ꯇꯞꯊꯔꯛꯑꯦ꯫ ꯑꯗꯨꯒ ꯅꯨꯄꯤꯗꯨꯅ, "ꯀꯩꯅꯣꯝꯇ ꯍꯪꯒꯦ ꯇꯧꯕꯅꯤ ꯈꯣꯏꯅꯧ꯫" "ꯆꯤꯡꯅꯗꯅ ꯍꯪꯕꯤꯌꯨ, ꯌꯥꯅꯤꯌꯦ ꯍꯪꯅꯤꯡꯕꯁꯤꯡꯗꯣ꯫" ꯅꯨꯄꯤꯗꯨꯅ, "ꯑꯩꯈꯣꯏꯁꯦ ꯏꯆꯤꯜ ꯏꯅꯥꯎ ꯉꯥꯛꯅꯤ꯫ ꯄꯨꯝꯂꯦꯟꯗꯒꯤ ꯀꯦꯒꯦ ꯂꯣꯛꯇꯥꯛ ꯌꯦꯡꯂꯨꯁꯤ ꯍꯥꯏꯗꯨꯅ ꯄꯨꯝꯂꯦꯟ ꯃꯔꯤꯜꯗꯒꯤ ꯂꯣꯛꯇꯥꯛ ꯃꯔꯤꯜꯗ ꯑꯌꯨꯛ ꯇꯔꯥ ꯆꯥꯛꯂꯦꯟ ꯆꯥꯔꯒ ꯂꯝ ꯀꯣꯏꯕ, ꯂꯝ ꯌꯦꯡꯕ ꯂꯥꯛꯄꯅꯤ꯫ ꯑꯗꯨꯕꯨꯅꯦ ꯈꯣꯏꯅꯧ, ꯂꯥꯏꯕꯛ ꯊꯤꯕ ꯍꯥꯏꯒꯗ꯭ꯔꯥ, ꯏꯁꯤꯡ ꯅꯨꯡꯁꯤꯠꯀꯤ ꯐꯤꯕꯝꯅꯒ ꯐꯠꯆꯤꯜꯂꯛꯇꯕꯅꯦ꯫ ꯃꯥꯏꯀꯩ ꯁꯂꯥꯏ ꯈꯪꯗ꯭ꯔꯦ꯫ ꯑꯍꯥꯟꯕ ꯑꯣꯏꯅ ꯈꯣꯡꯗꯣꯏꯔꯛꯄꯒ ꯑꯣꯏꯔꯦ꯫ ꯏꯇꯥ, ꯄꯨꯝꯂꯦꯟ ꯇꯥꯕ ꯂꯣꯛꯇꯥꯛ ꯃꯔꯤꯜꯗꯣ ꯈꯪꯂꯕꯗꯤ ꯑꯃꯨꯛꯇ ꯇꯥꯛꯄꯤꯌꯨꯕ꯫ ꯀꯔꯤꯒꯨꯝꯕ ꯇꯥꯛꯄꯤꯕ ꯑꯃ ꯌꯥꯎꯗ꯭ꯔꯕꯗꯤ ꯌꯨꯝ ꯃꯣꯡꯕ ꯏꯔꯥꯟꯌꯥꯏ ꯄꯥꯡꯕ ꯉꯝꯂꯣꯏꯗꯧꯔꯤ꯫" ꯅꯨꯄꯤꯗꯨꯒꯤ ꯋꯥꯍꯩꯁꯤꯡꯗꯨ ꯇꯥꯕꯗ ꯊꯃꯣꯏꯗ ꯅꯨꯡꯉꯥꯏꯇꯕ ꯐꯥꯎꯏ꯫ ꯅꯨꯃꯤꯗꯥꯡꯒꯤ ꯋꯥꯡꯂꯦꯟꯗꯤ ꯇꯞꯅ ꯇꯞꯅ ꯍꯧꯔꯛꯂꯦ꯫ ꯃꯈꯣꯏꯅ ꯍꯪꯂꯛꯂꯤꯕ ꯀꯦꯒꯦ ꯂꯣꯛꯇꯥꯛ ꯃꯔꯤꯜ, ꯄꯨꯝꯂꯦꯟ ꯄꯥꯠ ꯇꯥꯕ ꯃꯔꯤꯜꯁꯦ ꯃꯍꯥꯛ ꯈꯪꯏ꯫ ꯈꯪꯅ ꯈꯪꯅ ꯌꯨꯝꯗ ꯂꯩꯍꯧꯔꯤꯕꯤ ꯃꯅꯥꯎꯅꯨꯄꯤꯗꯨꯒꯤ ꯈꯜꯂꯒ ꯈꯪꯗꯦ ꯍꯥꯏꯕꯁꯨ ꯅꯨꯡꯉꯥꯏꯇꯦ꯫ ꯂꯨꯔꯕ ꯃꯇꯝꯁꯤꯗ ꯃꯈꯣꯏ 12ꯁꯤꯕꯨ ꯀꯝꯗꯧꯅ ꯈꯪꯗꯦ ꯂꯝꯕꯤꯗꯤ? ꯅꯈꯣꯏꯅ ꯊꯣꯛꯄ ꯑꯃ ꯇꯧꯖꯔꯒ ꯊꯤꯖꯔꯨꯔꯣ, ꯀꯔꯝ ꯍꯥꯏꯅ ꯏꯟꯊꯣꯛꯀꯅꯤ? ꯑꯣꯏꯗꯕ ꯋꯥꯅꯤ꯫ ꯃꯤꯅꯨꯡꯁꯤ ꯆꯥꯎꯕꯤ, ꯃꯤꯒꯤ ꯑꯋꯥꯕ ꯎꯕ ꯌꯥꯗꯕꯤ ꯊꯝꯕꯥꯜꯅꯤ꯫ ꯃꯤ ꯑꯃ ꯑꯣꯏꯔꯒ ꯃꯤꯒꯤ ꯃꯇꯦꯡ ꯄꯥꯡꯒꯦ ꯈꯟꯕ ꯋꯥꯈꯜꯅ ꯃꯥꯡ ꯊꯥꯗꯨꯅ ꯊꯝꯕꯥꯜꯅ, "ꯏꯇꯥ, ꯑꯩ ꯂꯝꯕꯤ ꯈꯪꯉꯦ, ꯄꯨꯝꯂꯦꯟ ꯇꯥꯕ ꯂꯣꯛꯇꯥꯛ ꯃꯔꯤꯜꯗꯣ꯫" "ꯅꯨꯡꯉꯥꯏꯖꯔꯦꯗ ꯏꯇꯥ, ꯑꯩꯈꯣꯏꯒꯤꯗꯤ ꯂꯥꯏꯕꯛ ꯐꯕꯅꯤ ꯏꯇꯥꯅ ꯂꯝꯕꯤ ꯈꯪꯂꯝꯕꯁꯦ꯫" "ꯍꯣꯏ, ꯑꯩ ꯊꯤꯟꯕꯤꯒꯦ ꯏꯇꯥ, ꯂꯝꯕꯤꯗꯣ ꯅꯇꯥꯅ ꯇꯥꯛꯆꯒꯦ꯫ ꯃꯗꯨꯒꯤ ꯃꯔꯤꯜ ꯃꯄꯥꯗꯨ ꯐꯥꯎꯕ ꯅꯇꯥ ꯑꯩꯒ ꯈꯣꯡꯗꯣꯏ ꯏꯍꯨꯜ ꯇꯝꯃꯤꯟꯅꯁꯦ꯫ ꯉꯥꯏꯍꯥꯛ ꯉꯥꯏꯕꯤꯌꯨ ꯏꯇꯥ, ꯑꯩꯒꯤ ꯇꯣꯉꯥꯟꯕ ꯍꯤ ꯑꯃ ꯊꯧꯔꯥꯡ ꯇꯧꯖꯒꯦ꯫ ꯑꯩꯒꯤ ꯇꯣꯉꯥꯟꯅ ꯍꯣꯔꯦꯟ ꯑꯩ ꯏꯊꯟꯇ ꯑꯃꯨꯛ ꯌꯨꯝꯗ ꯍꯜꯂꯛꯀꯗꯕ ꯂꯩꯔꯕꯅꯤꯅ꯫" "ꯍꯣꯏ ꯏꯇꯥ, ꯏꯇꯥ, ꯇꯣꯉꯥꯟꯕ ꯍꯤ ꯑꯃ ꯊꯧꯔꯥꯡ ꯇꯧꯕꯤꯔꯣ, ꯑꯗꯨꯒ ꯏꯇꯥꯅ ꯃꯥꯡ ꯊꯥꯕꯤꯔꯣ, ꯑꯩꯈꯣꯏꯅ ꯇꯨꯡ ꯊꯥꯡꯂꯒꯦ꯫" ꯊꯝꯕꯥꯜ ꯃꯊꯧꯅꯥ ꯂꯩꯕ ꯅꯨꯄꯤꯅꯤ꯫ ꯅꯨꯄꯤꯖꯥ ꯑꯣꯏꯖꯔꯁꯨ ꯅꯨꯄꯥꯗꯒꯤ ꯇꯥꯗꯦ꯫ ꯀꯩꯊꯦꯜ ꯀꯨꯝꯕꯗ ꯂꯣꯏꯅꯔꯛꯄ ꯃꯥꯒꯤ ꯄꯣꯠꯂꯝꯁꯤꯡꯗꯣ ꯎꯈꯣꯡ ꯑꯃꯗ ꯃꯐꯝ ꯆꯥꯅ ꯆꯦꯛꯁꯤꯟꯅ ꯊꯝꯃꯤ꯫ ꯑꯗꯨꯒ ꯂꯣꯛꯇꯥꯛ ꯈꯣꯡꯕꯥꯟꯗ ꯈꯥꯝꯗꯨꯅ ꯂꯩꯕ ꯍꯤ ꯑꯃꯕꯨ ꯂꯥꯏꯕꯛ ꯑꯍꯨꯝꯂꯛ ꯀꯠꯂꯒ ꯈꯨꯔꯨꯝꯂꯒ ꯏꯄꯥꯛ ꯏꯌꯥꯏꯗꯨꯗ ꯅꯨꯄꯤ 12ꯗꯨꯒꯤ ꯂꯝꯕꯤ ꯇꯥꯛꯂꯨꯔꯦ ꯍꯥꯏꯕꯒꯤ ꯃꯇꯥꯒꯨꯝ ꯍꯣꯟꯗꯣꯔꯛꯏ ꯊꯝꯕꯥꯜꯅ꯫ "ꯈꯣꯏꯅꯧ, ꯅꯇꯥ ꯃꯥꯡ ꯊꯥꯖꯔꯒꯦ, ꯏꯇꯥꯅ ꯇꯨꯡ ꯏꯟꯕꯤꯔꯛꯂꯣ꯫" ꯅꯨꯄꯤꯗꯨꯅ, "ꯈꯣꯏꯅꯧ, ꯅꯇꯨꯡ ꯏꯟꯖꯔꯛꯂꯒꯦ꯫" ꯊꯝꯕꯥꯜ ꯍꯤꯗꯨ ꯍꯣꯜꯂꯦ꯫ ꯃꯥꯒꯤ ꯇꯨꯡꯗꯅ ꯅꯨꯄꯤ 12ꯗꯨꯅ ꯇꯨꯡꯗ ꯏꯟꯅꯔꯦ꯫ ꯅꯨꯃꯤꯗꯥꯡ ꯁꯤꯠꯄ ꯅꯨꯡꯁꯤꯠꯅ ꯂꯣꯛꯇꯥꯛ ꯂꯥꯏꯖꯗꯨꯗ ꯏꯊꯛ ꯏꯄꯣꯝ ꯍꯧꯔꯤ꯫ ꯃꯥꯂꯪ ꯈꯥꯒꯦꯜ ꯑꯅꯤꯗꯨꯅ ꯍꯤꯗꯨ ꯍꯣꯟꯕꯗ ꯈꯪꯂꯥꯛ ꯂꯥꯛꯁꯤꯟꯕꯗꯧꯅ ꯇꯧꯏ꯫ ꯍꯤꯗꯨ ꯍꯣꯜꯂꯤꯕꯅꯤ ꯍꯥꯏꯗꯨꯅ ꯇꯧꯔꯤꯕꯗꯣ ꯃꯉꯝ ꯑꯃ ꯏꯁꯥꯟ ꯁꯥꯜꯂꯝꯗꯦ꯫ ꯑꯗꯨꯕꯨ ꯊꯝꯕꯥꯜꯁꯨ ꯍꯤꯗꯨ ꯍꯣꯟꯅꯕ ꯑꯉꯝ ꯇꯥꯜꯂꯤ, ꯃꯊꯧꯅꯥ ꯄꯨꯊꯣꯛꯇꯨꯅ꯫ ꯍꯤꯗꯨ ꯍꯣꯟꯅ ꯍꯣꯟꯅ ꯌꯨꯝꯗ ꯂꯩꯍꯧꯕꯤ ꯃꯅꯥꯎꯅꯨꯄꯤ ꯊꯔꯣꯗꯣ ꯀꯝꯗꯧꯔꯝꯒꯗꯕꯅꯣ ꯈꯟꯕꯗ ꯋꯥꯏ꯫ ꯌꯨꯝꯗꯒꯤꯗꯤ ꯍꯦꯟꯗꯣꯛꯂꯝꯂꯣꯏꯗ ꯑꯃꯨꯛꯁꯨ ꯈꯜꯂꯤ꯫ ꯑꯃꯒꯤ ꯃꯊꯪ ꯑꯃ, ꯑꯣꯏꯕ ꯌꯥꯕ ꯌꯥꯗꯕ ꯍꯥꯏꯕ ꯂꯩꯇꯅ ꯃꯥ ꯄꯪꯈꯟꯗ ꯈꯟꯖꯤꯟꯗꯨꯅ ꯍꯤ ꯑꯗꯨ ꯍꯣꯜꯂꯦ꯫ ꯅꯨꯡꯁꯤꯠꯇꯨꯁꯨ ꯃꯤꯀꯨꯞ ꯑꯃꯗ ꯄꯣꯊꯥꯕ ꯍꯩꯇꯦ꯫ ꯈꯔ ꯇꯞꯅ ꯁꯤꯠꯂꯕꯗꯤ ꯃꯈꯣꯏꯅ ꯄꯥꯝꯂꯤꯕ ꯃꯔꯤꯜꯗꯣ ꯊꯨꯅ ꯌꯧꯒꯗꯕꯅꯤ꯫ ꯅꯨꯡꯁꯤꯠꯁꯤꯒꯗꯤ ꯀꯔꯝꯅ ꯃꯨꯛꯅꯒꯅꯤ? ꯁꯣꯝꯗ ꯀꯝꯗꯧꯔꯤ? ꯊꯔꯣꯗꯣ ꯃꯝꯒ ꯃꯝꯁꯤꯜꯂꯛꯄꯒ ꯃꯆꯦꯅ ꯅꯍꯥꯟꯒꯩ ꯍꯜꯂꯛꯄ ꯃꯇꯝꯗꯒꯤ ꯍꯦꯟꯗꯣꯛꯂ ꯐꯥꯎꯕꯗ ꯍꯜꯂꯛꯃꯟꯗ꯭ꯔꯕꯗꯨꯗꯗꯤ ꯋꯥꯈꯜꯗꯣ ꯂꯩꯇꯥꯐꯝ ꯈꯪꯗꯦ꯫ ꯂꯥꯛꯀꯗ꯭ꯔꯥ ꯂꯥꯛꯀꯗ꯭ꯔꯥ ꯍꯥꯏꯗꯨꯅ ꯏꯃꯨꯡꯗ ꯍꯪꯒꯠ ꯍꯟꯗꯥ ꯆꯠꯂꯝꯕꯗꯒꯤ ꯃꯥꯡꯒꯣꯜ ꯌꯧꯔꯛꯂꯦ꯫ ꯃꯥꯡꯒꯣꯜꯗꯒꯤ ꯀꯣꯟꯊꯣꯡ ꯑꯗꯨꯗ ꯌꯦꯡꯕꯗ ꯃꯤꯠꯁꯅꯥ ꯑꯅꯤꯗꯣ ꯆꯣꯛꯊꯔꯦ꯫ ꯂꯥꯛꯃꯟꯗ꯭ꯔꯕꯗ ꯊꯋꯥꯏ ꯋꯥꯔꯗꯨꯅ ꯈꯨꯠꯇ ꯎꯆꯥꯟ ꯃꯩꯔꯥ ꯄꯥꯏ ꯀꯣꯟꯊꯣꯡ ꯂꯩꯕ ꯑꯗꯣꯝꯗ ꯊꯣꯛꯂꯛꯏ꯫ ꯑꯀꯤ ꯑꯈꯪ ꯄꯨꯝꯅꯃꯛ ꯇꯨꯡꯑꯣꯏꯅꯔꯝꯂꯒ ꯊꯔꯣꯅ, "ꯍꯧꯖꯤꯛ ꯐꯥꯎꯕ ꯂꯥꯛꯇꯦꯕ꯫ ꯑꯁꯨꯛ ꯌꯥꯝꯅ ꯊꯦꯡꯂꯁꯤ ꯐꯥꯎꯕ ꯀꯩꯊꯦꯜꯗ ꯀꯩꯗꯧ ꯂꯩꯔꯕꯅꯣꯕ ꯍꯧꯖꯤꯛ ꯐꯥꯎꯕ? ꯃꯤꯠ ꯈꯥꯛꯄ ꯍꯣ, ꯂꯥꯎꯕ ꯍꯣ꯫ ꯑꯩꯗꯤ ꯌꯥꯝ ꯇꯜꯂꯤꯗ ꯑꯩꯈꯣꯏ ꯆꯦꯒꯤ ꯃꯑꯣꯡ ꯃꯇꯧꯁꯦ꯫ ꯐꯩ ꯐꯩ, ꯈꯪꯅꯦꯕ꯫ ꯌꯨꯝꯗ ꯌꯧꯔꯛꯈꯤꯁꯅꯨ꯫ ꯉꯁꯤ ꯑꯩ ꯂꯥꯟ ꯇꯧꯒꯦꯕ, ꯈꯪꯂꯣꯏꯗ꯭ꯔꯗꯣ?" ꯊꯔꯣ ꯃꯥꯒꯤ ꯃꯆꯤꯟꯗ ꯂꯥꯛꯄ ꯑꯃ ꯍꯦꯛꯇ ꯁꯥꯎꯅꯤꯡꯕꯣꯏ ꯀꯩꯕꯣꯏ ꯃꯥꯒꯤ ꯊꯣꯛꯄ ꯑꯃ ꯄꯉꯥꯡꯗ ꯉꯥꯡꯉꯤ꯫ ꯌꯥꯡꯗꯧ ꯂꯝꯕꯤꯗꯨꯗ ꯐꯥꯎꯕ ꯍꯪꯒꯠ ꯍꯟꯗ ꯃꯇꯦꯛ ꯃꯌꯥꯗꯣ ꯃꯆꯦ ꯂꯥꯛꯄ꯭ꯔꯥ ꯍꯥꯏꯗꯨꯅ ꯆꯠꯄ ꯍꯧꯔꯦ꯫ ꯃꯆꯤꯟꯗ ꯃꯨꯔꯨꯝ ꯃꯨꯔꯨꯝ ꯁꯣꯟꯕꯗꯤ ꯂꯦꯞꯇꯦ꯫ ꯅꯨꯡꯁꯤꯠ ꯃꯔꯛꯇꯨꯗ ꯎꯆꯥꯟ ꯃꯩꯔꯥꯗꯣ ꯇꯅꯤꯛ ꯇꯅꯤꯛꯄ ꯐꯥꯎꯏ꯫ ꯃꯩꯔꯥ ꯃꯩꯉꯥꯜꯗꯨꯗꯤ ꯀꯨꯐꯦꯠ ꯀꯥꯐꯦꯠ ꯇꯟꯗꯜ ꯃꯉꯥꯜꯒꯨꯝ ꯅꯨꯡꯁꯤꯠ ꯃꯔꯛꯇꯨꯗ ꯋꯥꯅ ꯈꯥꯡꯂꯤ꯫ ꯃꯃꯤꯡꯇꯒꯤ ꯎꯆꯥꯟ ꯃꯩꯔꯥꯅꯤ ꯍꯥꯏꯕ ꯌꯥꯏ ꯉꯁꯤꯗꯤ꯫ ꯑꯁꯨꯛ ꯅꯤꯡꯗꯣꯜ ꯄꯣꯝꯕ ꯎꯆꯥꯟ ꯃꯩꯔꯥ ꯍꯥꯏꯕꯗꯣ ꯉꯁꯤꯒꯤ ꯑꯁꯤꯅ ꯑꯣꯏꯔꯦ ꯈꯜꯂꯤ꯫ ꯅꯨꯡꯁꯤꯠꯅ ꯀꯟꯕꯅꯦ ꯎꯆꯥꯟ ꯃꯩꯔꯥꯗꯣ ꯃꯨꯠꯈ꯭ꯔꯦ꯫ ꯊꯔꯣꯗꯣ ꯏꯄꯥꯏ ꯍꯧꯏ꯫ ꯃꯩꯗꯨ ꯃꯨꯠꯈꯤꯕꯗꯨꯗꯗꯤ ꯄꯨꯝꯃꯝ ꯃꯝꯈ꯭ꯔꯦ ꯍꯧꯖꯤꯛꯇꯤ꯫ ꯃꯥꯏꯀꯩ ꯈꯨꯗꯤꯡꯗ ꯑꯇꯤꯌꯥꯗ ꯅꯣꯡꯊꯥꯡ ꯀꯨꯞꯂꯛꯂꯤꯕ ꯃꯉꯥꯜꯗꯨ ꯅꯠꯇꯅ ꯑꯇꯩ ꯊꯣꯏꯅ ꯑꯃꯝꯕꯕꯨ ꯀꯣꯛꯅꯕ ꯄꯥꯝꯕꯩ ꯂꯩꯇꯦ꯫ ꯑꯃꯝꯕꯅ ꯃꯥꯂꯦꯝ ꯃꯥꯕꯨ ꯌꯣꯠꯀꯤ ꯊꯧꯔꯥꯡ ꯊꯧꯁꯤꯟꯕꯒ ꯄꯥꯡꯀꯛ ꯑꯣꯏ꯫ ꯊꯔꯣꯅ, "ꯑꯩꯈꯣꯏ ꯏꯆꯦꯅ ꯉꯁꯤ ꯇꯧꯔꯤꯁꯦ ꯈꯔꯗ ꯅꯠꯇꯦ, ꯌꯥꯝ ꯍꯦꯟꯃꯜꯂꯕꯅꯤꯀꯣ꯫ ꯑꯃꯝꯕꯁꯤꯗ ꯑꯩꯕꯨ ꯌꯥꯡꯗꯧ ꯂꯝꯕꯤꯁꯤꯗ ꯁꯨꯃꯥꯏꯅ ꯀꯌꯥꯝ ꯀꯨꯏꯅ ꯂꯩꯕ ꯌꯥꯗꯣꯏꯅꯣꯕ? ꯋꯥꯈꯜ ꯌꯥꯝꯅ ꯌꯥꯎꯗꯦ ꯑꯩꯈꯣꯏ ꯏꯆꯦꯁꯦ꯫ ꯃꯥꯒꯤ ꯄꯣꯠꯐꯝ ꯐꯝꯕꯗꯨꯅ ꯀꯌꯥꯃꯨꯛ ꯂꯨꯔꯕꯖꯥꯠꯅꯣ?" ꯊꯔꯣ ꯌꯥꯡꯗꯧ ꯂꯝꯕꯤꯗꯨꯗ ꯆꯠꯂꯝꯕꯗꯒꯤ ꯑꯃꯝꯕꯗꯨꯗ ꯃꯥꯔ ꯃꯥꯔꯒ ꯆꯠꯄꯗ ꯀꯣꯟꯊꯣꯡ ꯃꯄꯥ ꯌꯧꯔꯝꯗꯥꯏꯗꯨꯗ ꯊꯧꯗꯨꯅꯨꯡ ꯃꯆꯥ ꯑꯃꯗ ꯈꯨꯗꯤ ꯊꯤꯗꯨꯅ ꯇꯨꯁꯤꯜꯂꯤ꯫ "ꯑꯌꯣ ꯏꯃꯥ, ꯑꯩꯅ ꯁꯣꯜꯂꯁꯤꯒ ꯍꯥꯏꯔꯨꯔꯗꯤ ꯑꯩꯒꯤ ꯃꯍꯨꯠ ꯏꯆꯦꯅ ꯑꯣꯏꯅ ꯈꯨꯗꯤ ꯊꯤꯗꯨꯅ ꯇꯨꯁꯤꯟꯐꯝ ꯊꯣꯛꯄꯅꯤ꯫ ꯄꯦꯜꯂꯕꯅꯤ ꯑꯩꯗꯤ꯫ ꯇꯥꯏꯑꯣꯟꯅꯅ ꯑꯩꯅ ꯑꯣꯏꯅ ꯇꯨꯁꯤꯜꯂꯦ ꯇꯧꯔꯤꯁꯦ꯫" ꯊꯔꯣ ꯑꯁꯤ ꯍꯥꯏꯔꯗꯅ ꯇꯨꯁꯤꯜꯂꯝꯕꯗꯒꯤ ꯐꯨꯛ ꯂꯥꯎꯅ ꯍꯧꯒꯠꯅꯕ ꯍꯣꯠꯅꯖꯩ꯫ ꯑꯗꯨꯕꯨ ꯄꯥꯛ ꯍꯦꯛ ꯉꯝꯗꯦ꯫ ꯆꯩꯅꯥ ꯑꯃ ꯐꯥꯎꯏ꯫ ꯈꯨꯅꯤꯡꯃꯛꯇꯤ ꯂꯩꯊꯣꯛꯈꯤꯗꯦ ꯍꯥꯏꯕꯕꯨ ꯀꯗꯥꯏꯗꯅꯣ ꯁꯨꯖꯤꯟꯕ ꯑꯃ ꯌꯥꯎꯔꯦ꯫ ꯃꯁꯥꯗ ꯌꯥꯝ ꯁꯥꯊꯤꯅ ꯁꯥꯎꯅꯤꯡꯕ ꯑꯃ ꯍꯥꯏꯕꯗꯨ ꯑꯣꯏꯔꯦ꯫ ꯁꯥꯎꯅꯤꯡꯂꯕꯁꯨ ꯍꯥꯏꯖꯕ ꯈꯛꯇꯅꯤ꯫ ꯃꯆꯦ ꯎꯔꯒꯗꯤ ꯊꯣꯏꯅ ꯁꯥꯎꯕꯗꯤ ꯉꯝꯂꯣꯏ꯫ ꯆꯤꯟꯒꯤ ꯋꯥꯅꯤ, ꯄꯨꯛꯅꯤꯡꯗ ꯈꯟꯕꯇꯅꯤ꯫ ꯑꯃꯝꯕꯗꯨꯗ ꯃꯥꯗꯨꯅ ꯍꯧꯒꯠꯅꯕ ꯊꯧꯔꯥꯡꯂꯤꯉꯩ ꯅꯣꯡꯊꯥꯡ ꯀꯨꯞꯄꯒꯤ ꯃꯉꯥꯜꯗꯨꯗ ꯀꯣꯟꯊꯣꯡ ꯋꯥꯡꯃꯒꯤ ꯌꯥꯡꯗꯧ ꯂꯝꯕꯤ ꯃꯄꯥꯜꯗꯨꯗ ꯍꯧꯕ ꯈꯨꯔꯥꯎ ꯑꯉꯥꯡꯕꯒꯤ ꯃꯁꯥ ꯃꯔꯦꯟꯁꯤꯡꯗꯨꯗ ꯁꯪꯒꯨ ꯁꯪꯒꯨ ꯇꯣꯡꯗꯨꯅ ꯂꯩꯔꯤꯕ ꯁꯦꯛꯄꯤꯁꯤꯡꯗꯣ ꯎꯕ ꯍꯧꯔꯛꯂꯦ꯫ ꯁꯦꯛꯄꯤꯁꯤꯡꯗꯣ ꯅꯣꯡꯊꯥꯡ ꯀꯨꯞꯄꯒꯤ ꯃꯉꯥꯜꯗꯨꯗ ꯄꯔꯦꯡ ꯁꯥꯅ ꯎꯔꯦ꯫ ꯃꯄꯣꯞ ꯀꯥꯏꯗ ꯁꯤꯡꯉꯦꯜ ꯂꯩꯔ ꯄꯔꯦꯡ ꯁꯥꯅ ꯂꯦꯡꯂꯒ ꯇꯤꯡꯕꯒꯨꯝ ꯐꯝꯗꯦꯡꯅꯗꯨꯅ ꯂꯩꯔꯦ꯫ ꯃꯗꯨ ꯎꯕꯗ ꯃꯃꯤꯠꯇꯣ ꯊꯛꯀꯠꯂꯦ꯫ ꯏꯍꯩ ꯍꯩꯅꯗꯦ꯫ ꯈꯣꯡꯒꯤ ꯆꯩꯅꯥꯗꯨꯒ ꯍꯧꯒꯠꯀꯦꯁꯨ ꯑꯃꯨꯛ ꯉꯝꯗꯦ꯫ ꯋꯥꯕꯅꯁꯨ ꯂꯣꯏ ꯊꯋꯥꯏ ꯑꯗꯣ꯫ ꯁꯦꯛꯄꯤꯁꯤꯡꯗꯨ ꯎꯁꯥꯗꯒꯤ ꯄꯥꯏꯊꯔꯛꯂꯒ ꯃꯉꯣꯟꯗ ꯍꯧꯅꯗꯨꯅ ꯑꯣꯟꯁꯤꯜꯂꯛꯂꯕꯗꯤ ꯀꯝꯗꯧꯕ ꯑꯃꯨꯛꯁꯨ ꯃꯥꯒꯤ ꯊꯣꯛꯄ ꯑꯃ ꯄꯪꯂꯥꯝꯗ ꯂꯥꯝꯁꯤꯟꯗꯨꯅ ꯈꯜꯂꯤ꯫ ꯏꯈꯪ ꯈꯪꯍꯧꯗꯅ ꯑꯃꯝꯕ ꯃꯔꯛ ꯑꯗꯨꯗ ꯈꯨꯔꯥꯎ ꯃꯈꯣꯡꯗꯨꯒꯤ ꯈ꯭ꯋꯥꯏ ꯃꯇꯣꯟ ꯊꯥꯡꯕ ꯎꯁꯥ ꯑꯃꯗ ꯅꯨꯄꯤ ꯑꯃ ꯃꯈꯣꯡꯗ ꯎꯁꯥꯗꯨꯗ ꯊꯦꯡꯗꯅ ꯑꯉꯛꯄꯒꯤ ꯃꯇꯧꯒꯨꯝ ꯂꯦꯞꯄꯒ ꯂꯩꯕꯗꯨ ꯎꯔꯦ꯫ ꯑꯔꯦꯞ ꯑꯈꯝ ꯂꯩꯇꯅ ꯈꯥꯛꯂꯤꯕ ꯂꯥꯎꯔꯤꯕ ꯑꯇꯤꯌꯥꯒꯤ ꯃꯁꯤꯛꯂꯛꯇ ꯃꯥꯒꯤ ꯃꯉꯥꯜꯗꯗꯤ ꯎꯔꯤꯕ ꯌꯦꯡꯅ ꯌꯦꯡꯅ ꯅꯨꯄꯤꯗꯨꯒꯤ ꯂꯨꯇꯨꯡ ꯇꯥꯕ ꯁꯝꯂꯥꯡꯗꯣ ꯖꯤꯔꯤ ꯖꯤꯔꯤ ꯁꯥꯡꯇꯣꯔꯛꯏ꯫ ꯑꯗꯨꯒ ꯈꯨꯔꯥꯎ ꯃꯈꯣꯡꯗꯨꯒꯤ ꯂꯩꯕꯥꯛ ꯃꯐꯩꯗ ꯁꯣꯛꯂꯦ꯫ ꯑꯃꯨꯕ ꯁꯝꯂꯥꯡ ꯑꯗꯣ ꯂꯩꯃꯥꯏꯗ ꯊꯦꯡꯂꯕꯁꯨ ꯅꯨꯡꯁꯤꯠꯅ ꯁꯤꯠꯄꯅ ꯃꯔꯝ ꯑꯣꯏ ꯂꯦꯡ ꯂꯦꯡ ꯆꯠꯂꯤ꯫ ꯃꯐꯩꯁꯤꯡꯗꯨꯅ ꯂꯩꯃꯥꯏꯗꯨꯗ ꯁꯣꯛꯄꯗ ꯃꯥꯂꯦꯝ ꯂꯩꯃꯥꯏꯗꯒꯤ ꯁꯝ ꯅꯥꯄꯤ ꯄꯥꯟꯕꯁꯤꯡ ꯑꯗꯣ ꯃꯥꯂꯦꯝ ꯂꯩꯗꯒꯤ ꯆꯣꯡꯂꯛꯏ꯫ ꯑꯗꯨꯒ ꯄꯥꯝꯕꯤꯁꯤꯡꯗꯨꯗ ꯄꯥꯜꯂꯤꯕ ꯁꯝ ꯅꯥꯄꯤꯁꯤꯡꯗꯨꯅ ꯅꯨꯄꯤꯗꯨꯒꯤ ꯑꯃꯨꯕ ꯁꯝꯂꯥꯡ ꯑꯗꯨꯗ ꯇꯤꯟꯐꯥ ꯀꯥꯛꯄꯩ ꯅꯞꯄꯒꯨꯝ ꯇꯞꯅ ꯇꯞꯅ ꯅꯞꯁꯤꯟꯈꯤ꯫ ꯃꯗꯨ ꯎꯕꯗ ꯃꯃꯤꯠ ꯑꯅꯤꯗꯣ ꯂꯥꯎꯊꯣꯛꯇꯨꯅ ꯊꯔꯣꯗꯣ ꯍꯧꯒꯠꯀꯦ ꯇꯧꯕꯗꯣ ꯀꯥꯎꯕ ꯃꯈꯩ ꯇꯨꯃꯤꯟ ꯌꯦꯡꯗꯨꯅ ꯂꯩ꯫ ꯅꯨꯄꯤꯁꯤꯅ ꯀꯔꯤꯕꯨ ꯇꯧꯔꯛꯄ ꯈꯟꯕꯗ ꯃꯤꯍꯨꯜ ꯊꯥꯍꯨꯟ ꯆꯦꯟꯈꯠꯈ꯭ꯔꯦ꯫ ꯅꯨꯄꯤꯁꯤꯒꯤ ꯃꯑꯣꯡ ꯃꯇꯧꯁꯤꯅ ꯃꯉꯣꯟꯗ ꯑꯣꯟꯁꯤꯜꯂꯛꯂꯕꯗꯤ ꯀꯔꯤꯕꯨ ꯊꯣꯛꯂꯕ ꯈꯟꯕꯗ ꯑꯋꯥꯕ ꯑꯣꯏ꯫ ꯇꯧꯐꯝ ꯈꯪꯗꯦ꯫ ꯆꯦꯜꯂꯒꯦꯁꯨ ꯆꯦꯟꯐꯝ ꯈꯪꯗꯦ꯫ ꯃꯔꯛꯇꯨꯗ ꯑꯃꯨꯛ ꯇꯥꯎꯕ ꯍꯨꯌꯥꯝꯁꯤꯡ ꯈꯨꯜ ꯂꯩꯀꯥꯏꯒꯤ ꯍꯧꯅꯗꯨꯅ ꯂꯥꯛꯂꯒ ꯈꯨꯔꯥꯎ ꯃꯈꯣꯡꯗꯨꯗ ꯑꯣꯟꯁꯤꯜꯂꯒ ꯂꯥꯛ ꯂꯥꯛꯇꯨꯅ ꯈꯣꯡꯏ꯫ ꯇꯥꯎꯕ ꯍꯨꯏꯁꯤꯡꯁꯤꯅ ꯊꯔꯣꯒꯤ ꯎꯀꯜ ꯀꯟꯕꯤꯅꯕ ꯑꯣꯏꯔꯦ꯫ ꯍꯨꯏꯁꯤꯡꯗꯨꯒꯤ ꯃꯃꯤꯠꯇ ꯑꯀꯤꯕ ꯐꯪꯂꯕ ꯁꯝꯂꯥꯡ ꯂꯦꯡꯂꯦꯡ ꯆꯠꯄꯤ ꯅꯨꯄꯤ ꯑꯗꯨ ꯎꯏ꯫ ꯅꯨꯄꯤꯗꯨ ꯇꯥꯎꯕ ꯍꯨꯏꯁꯤꯡꯗꯨꯅ ꯑꯗꯨꯝꯅ ꯈꯣꯡꯂꯛꯄꯗꯒꯤ ꯃꯉꯣꯟꯗ ꯈꯧꯇꯞ ꯆꯥꯏ꯫ ꯇꯥꯎꯕ ꯍꯨꯏ ꯎꯕꯗ ꯃꯥꯒꯤ ꯃꯌꯥꯏꯗꯣ ꯈꯪꯍꯟ ꯍꯟꯖꯤꯟꯈꯤꯕꯒꯨꯝ ꯇꯧꯏ꯫ ꯃꯥꯒꯤ ꯁꯝꯂꯥꯡ ꯃꯐꯩ ꯃꯥꯂꯦꯝ ꯂꯩꯗ ꯁꯣꯔꯣ ꯁꯣꯔꯣ ꯆꯤꯡꯂꯝꯕꯗꯣ ꯃꯍꯧꯁꯥ ꯃꯥꯒꯤ ꯐꯤꯕꯝꯗ ꯍꯟꯖꯤꯟꯈꯤ꯫ ꯇꯥꯎꯕ ꯍꯨꯌꯥꯝꯗꯨꯅ ꯑꯣꯝꯁꯤꯜꯂꯛꯄꯗ ꯅꯨꯄꯤꯗꯨꯁꯨ ꯀꯨꯏꯅ ꯄꯟꯊꯗꯨꯅ ꯂꯩꯕ ꯉꯝꯗ꯭ꯔꯗꯨꯅ ꯈꯨꯔꯥꯎ ꯃꯈꯣꯡꯗꯨꯗꯒꯤ ꯃꯥꯡꯈ꯭ꯔꯦ꯫ ꯃꯥꯏꯊꯣꯡꯗ ꯇꯥꯔꯝꯕ ꯊꯔꯣꯒꯤ ꯑꯀꯤꯕꯒꯤ ꯁꯛꯐꯝ ꯑꯗꯣ ꯈꯪꯍꯟ ꯍꯟꯖꯤꯟꯈꯤ꯫ ꯊꯔꯣꯗꯣ ꯏꯄꯥꯏ ꯍꯧꯕ ꯐꯔꯦ꯫ ꯁꯦꯀꯧ ꯁꯦꯀꯧ ꯀꯣꯟꯊꯣꯡꯗꯒꯤ ꯃꯌꯨꯝ ꯌꯧꯅꯕ ꯆꯦꯟꯁꯤꯟꯈꯤ꯫ ꯊꯔꯣ ꯋꯥꯈꯜ ꯑꯃꯗ ꯑꯃꯨꯛ ꯇꯥꯎꯏ꯫ ꯊꯔꯣꯅ, "ꯉꯁꯤ ꯑꯩꯅ ꯎꯔꯤꯕ ꯅꯨꯄꯤ ꯑꯁꯦ ꯀꯗꯥꯏꯗꯅꯣꯃ ꯎꯈ꯭ꯔꯦ꯫ ꯀꯗꯥꯏꯗ ꯎꯈꯤꯕꯅꯣ ꯍꯥꯏꯕꯗꯣ ꯍꯥꯏꯕꯗꯤ ꯑꯩ ꯃꯌꯦꯛ ꯁꯦꯡꯅ ꯅꯤꯡꯁꯤꯡꯕ ꯉꯝꯗ꯭ꯔꯦ꯫ ꯑꯗꯨꯕꯨ ꯎꯗꯤ ꯎꯈ꯭ꯔꯦ꯫ ꯃꯥꯒꯤ ꯅꯤꯡꯗꯨ ꯌꯩꯕꯤ ꯑꯃꯨꯕꯤ ꯁꯝꯂꯥꯡ, ꯁꯝꯂꯥꯡꯗꯨꯗ ꯑꯃꯨꯛꯁꯨ ꯄꯛꯂꯤꯕ ꯁꯝꯐꯥꯕꯤ ꯃꯌꯥꯝ꯫ ꯈꯪꯗꯦ, ꯀꯔꯤꯅꯣ ꯍꯦ ꯋꯥꯈꯜ, ꯅꯪꯅ ꯑꯃꯨꯛꯇꯗꯤ ꯑꯩꯅ ꯎꯈꯤꯕꯗꯨꯒꯤ ꯂꯪꯂꯥ ꯂꯪꯖꯤꯟ ꯃꯔꯤ ꯃꯈꯣꯡ ꯄꯨꯊꯣꯛꯅꯕ ꯇꯧꯕꯤꯔꯛꯎ꯫ ꯊꯔꯣ ꯄꯨꯛꯅꯤꯡ ꯋꯥꯈꯜ ꯑꯅꯤꯃꯛ ꯆꯔꯥꯡꯅꯔꯤ꯫ ꯅꯨꯄꯤꯁꯤꯒꯤ ꯃꯥꯏꯊꯣꯡꯁꯦ ꯀꯗꯥꯏꯗ ꯎꯈꯤꯕꯅꯣ ꯅꯤꯡꯁꯤꯡꯅꯕ ꯍꯣꯠꯅꯔꯤ꯫ ꯅꯤꯡꯁꯤꯡꯅꯕ ꯍꯣꯠꯅꯕꯗ ꯈꯣꯏꯔꯥꯡꯕ, ꯆꯔꯥꯡꯅꯕ ꯍꯦꯜꯂꯛꯑꯦ꯫ ꯃꯆꯦ ꯍꯜꯂꯛꯇꯕꯒꯤ ꯁꯥꯎꯅꯤꯡꯕꯒ ꯃꯁꯥꯗ ꯆꯪꯗ꯭ꯔꯦ꯫ ꯅꯤꯡꯁꯤꯡꯅꯕ ꯍꯣꯠꯅꯕꯗ ꯃꯥꯒꯤ ꯀꯣꯛꯊꯛꯇ ꯑꯆꯧꯕ ꯄꯣꯠꯂꯨꯝ ꯑꯃ ꯊꯥꯡꯒꯠꯄꯒ ꯆꯞ ꯃꯥꯟꯅꯩ꯫ ꯀꯗꯥꯏꯗꯅꯣꯃ ꯎꯈ꯭ꯔꯦ, ꯀꯗꯥꯏꯗꯅꯣꯃ ꯎꯈ꯭ꯔꯦ꯫ ꯍꯟꯖꯤꯟ ꯍꯟꯖꯤꯟ ꯃꯆꯤꯟꯗ ꯃꯨꯔꯨꯝ ꯃꯨꯔꯨꯝ ꯁꯣꯜꯂꯦ꯫ ꯑꯁꯨꯝꯅ ꯅꯤꯡꯁꯤꯡꯕ ꯀꯧꯕ ꯃꯥꯕꯨ ꯄꯨꯛꯅꯤꯡ ꯋꯥꯈꯜꯅ ꯇꯛꯁꯤ ꯁꯣꯟꯕꯗ ꯑꯔꯣꯏꯕꯗ ꯅꯤꯡꯁꯤꯡꯂꯛꯏ꯫ ꯅꯤꯡꯁꯤꯡꯂꯛꯂꯕꯗ ꯈꯨꯠꯇ ꯊꯥꯎꯃꯩ ꯄꯥꯏ ꯐꯝꯂꯝꯕꯗꯒꯤ ꯐꯃꯨꯡꯗ ꯐꯨꯛ ꯍꯧꯒꯠꯂꯛꯏ꯫ ꯃꯈꯣꯡꯗ ꯐꯥꯎꯕ ꯆꯩꯅꯥꯗꯣ ꯀꯥꯎꯕ ꯃꯈꯩ ꯑꯃꯟꯕ ꯎꯄꯨ ꯂꯩꯕꯗꯨ ꯇꯝꯅ ꯆꯪꯁꯤꯜꯂꯛꯏ꯫ ꯑꯃꯟꯕ ꯎꯒꯤ ꯎꯄꯨꯗꯨꯗ ꯃꯃꯤꯠꯇꯣ ꯃꯨꯟꯅ ꯌꯦꯡꯉꯤ꯫ ꯎꯄꯨꯁꯤꯅ ꯃꯥꯒꯤ ꯆꯤꯡꯅꯕ ꯄꯨꯝꯕ ꯀꯣꯛꯂꯒꯅꯤ꯫ ꯑꯗꯨꯒ ꯑꯃꯨꯛꯁꯨ ꯃꯥꯅ ꯄꯥꯝꯂꯤꯕ ꯋꯥꯍꯪ ꯄꯨꯝꯅꯃꯛꯀꯤ ꯄꯥꯎꯈꯨꯝ ꯁꯣꯏꯗꯅ ꯐꯪꯂꯅꯤ ꯈꯜꯂꯤ꯫ ꯄꯥꯎꯈꯨꯝꯕꯨ ꯐꯪꯂꯕꯗꯤ ꯂꯥꯡꯇꯛꯅꯕꯁꯨ ꯐꯔꯅꯤ꯫ ꯑꯗꯨꯕꯨ ꯑꯃꯟꯕ ꯎꯄꯨꯗꯣ ꯄꯥꯛ ꯍꯦꯛ ꯍꯥꯡꯗꯣꯛꯄꯗꯤ ꯉꯝꯗꯦ꯫ ꯂꯤꯔꯕ ꯃꯇꯝꯒꯤ ꯑꯃꯨꯕ ꯎꯄꯨ, ꯃꯌꯦꯛ ꯀꯌꯥ ꯑꯃꯁꯨ ꯎꯄꯨꯁꯤꯗ ꯍꯛꯂꯤ꯫ ꯂꯤꯟꯒꯤ ꯑꯣꯏꯕ ꯃꯑꯣꯡ ꯀꯌꯥ, ꯃꯈꯜ ꯃꯊꯦꯜꯅꯤ꯫ ꯋꯥꯔꯤꯁꯤꯒꯤ ꯉꯁꯤꯒꯤ ꯇꯥꯡꯀꯛ ꯑꯁꯤ ꯃꯇꯥꯡ ꯑꯁꯤꯗ ꯂꯣꯏꯁꯤꯟꯖꯔꯦ꯫ ꯑꯗꯣꯝꯅ ꯋꯥꯔꯤꯁꯤ ꯇꯥꯕꯤꯔꯒ ꯑꯗꯣꯝꯒꯤ ꯃꯣꯠ ꯑꯗꯨ ꯀꯃꯦꯟ ꯕꯣꯛꯁꯇ ꯊꯝꯕꯤꯔꯝꯃꯨ꯫ ꯂꯣꯏꯁꯤꯜꯂꯛꯄꯗ ꯃꯌꯥꯝꯕꯨ ꯏꯀꯣꯛ ꯅꯣꯟꯅ ꯑꯃꯨꯛꯀ ꯍꯟꯅ ꯈꯨꯔꯨꯝꯖꯔꯤ꯫